ꯀꯨꯀꯤ ꯃꯤꯂꯤꯇꯦꯟꯠꯀꯤ ꯃꯊꯛꯇ ꯑꯦꯌꯔ ꯁ꯭ꯇ꯭ꯔꯥꯏꯛ ꯇꯧꯕꯗꯤ ꯂꯥꯏꯔꯗꯅ ꯀꯣꯝꯕꯤꯡ ꯑꯣꯄꯔꯦꯁꯟ ꯑꯃ ꯐꯥꯎꯕ ꯇꯧꯕ ꯉꯝꯗꯦ꯫ ꯀꯔꯤꯒꯤꯅꯣ ꯉꯁꯤ ꯐꯥꯎꯕ ꯀꯨꯀꯤ ꯃꯤꯂꯤꯇꯦꯟꯠꯁꯤꯡ ꯃꯊꯛꯇ ꯑꯀꯟꯕ ꯑꯦꯛꯁꯟ ꯑꯃ ꯐꯥꯎꯕ ꯂꯧꯗꯕꯤ ꯄ꯭ꯔꯣꯇꯦꯛ ꯇꯧꯔꯒ ꯊꯝꯃꯤꯁꯦ? ꯁꯤꯗꯁꯨ ꯅꯠꯇꯅ ꯅꯦꯝꯆꯥ ꯀꯤꯞꯒꯦꯟ ꯃꯅꯤꯄꯨꯔꯒꯤ DYCM ꯑꯣꯏꯍꯜꯂꯤꯅꯦ꯫ ꯅꯦꯝꯆꯥ ꯀꯤꯞꯒꯦꯟꯒꯤ ꯍꯁꯕꯦꯟ ꯀꯅꯥꯅꯣ ꯍꯥꯏꯕꯁꯤ ꯃꯅꯤꯄꯨꯔꯗ ꯈꯪꯗꯕ ꯃꯤ ꯑꯃꯐꯥꯎ ꯂꯩꯇꯦ꯫ ꯑꯁꯤꯒꯨꯝꯕ ꯇꯥꯟꯖꯥꯁꯤꯗꯗꯤ ꯃꯅꯤꯄꯨꯔ ꯅꯨꯡꯁꯤꯕꯅꯤ, ꯃꯅꯤꯄꯨꯔ ꯀꯟꯗꯣꯏꯅꯦꯅ ꯀꯣꯏꯂꯥꯎ ꯂꯥꯎꯔꯤꯕ CSO ꯃꯌꯥꯝꯗꯣ ꯑꯃꯠꯇ ꯊꯣꯔꯛꯑꯔꯣꯏ꯫ ꯑꯩꯈꯣꯏ ꯃꯅꯤꯄꯨꯔ ꯑꯁꯤ ꯐꯨꯜ ꯐ꯭ꯂꯦꯖꯦꯗ ꯁ꯭ꯇꯦꯠ ꯑꯃꯅꯤ꯫ ꯑꯗꯨꯕꯨ ꯁ꯭ꯇꯦꯠ ꯑꯃ ꯑꯣꯏꯔꯒꯁꯨ ꯁ꯭ꯇꯦꯠꯀꯤ ꯃꯔꯨ ꯑꯣꯏꯕ ꯗꯤꯁꯤꯖꯟ ꯈꯨꯗꯤꯡꯃꯛꯇꯤ ꯅ꯭ꯌꯨ ꯗꯦꯜꯂꯤꯅ ꯂꯣꯏꯅ ꯂꯧꯔꯤ꯫ ꯈꯨꯗꯝ ꯑꯣꯏꯅ ꯍꯟꯗꯛ ꯃꯅꯤꯄꯨꯔꯒꯤ ꯑꯅꯧꯕ ꯗꯥꯏꯔꯦꯛꯇꯔ ꯖꯦꯅꯔꯦꯜ ꯑꯣꯐ ꯄꯨꯂꯤꯁ ꯑꯣꯏꯔꯨꯅꯕ ꯗꯦꯜꯂꯤꯅ ꯁ꯭ꯔꯤ ꯃꯨꯈꯦꯁ ꯁꯤꯡ IPSꯕꯨ ꯃꯅꯤꯄꯨꯔꯗ ꯆꯍꯤ 3ꯒꯤ ꯗꯦꯄꯨꯇꯦꯁꯟꯗ ꯊꯥꯔꯛꯈ꯭ꯔꯦ꯫ ꯃꯃꯥꯡꯒꯤ DGPꯁꯨ ꯗꯦꯜꯂꯤꯅ ꯗꯥꯏꯔꯦꯛ ꯑꯄꯣꯏꯟ ꯇꯧꯔꯛꯄꯅꯤ꯫ ꯃꯅꯤꯄꯨꯔꯒꯤ ꯀꯦꯗꯔꯁꯨ ꯅꯠꯇꯕ, CRPFꯀꯤ IG ꯑꯣꯏꯅ ꯂꯩꯔꯝꯕꯗꯒꯤ ꯃꯅꯤꯄꯨꯔꯒꯤ DGP ꯑꯣꯏꯅ ꯆꯍꯤ 3ꯒꯤ ꯗꯦꯄꯨꯇꯦꯁꯟꯗ ꯊꯥꯔꯛꯈꯤꯕꯅꯤ꯫ ꯑꯗꯨꯕꯨ ꯃꯍꯥꯛꯀꯤ ꯆꯍꯤ 3ꯒꯤ ꯃꯇꯝ ꯂꯣꯏꯔꯛꯄꯅ ꯃꯔꯝ ꯑꯣꯏꯔꯒ ꯗꯦꯜꯂꯤꯗ ꯇ꯭ꯔꯥꯟꯁꯐꯔ ꯆꯠꯈ꯭ꯔꯦ꯫ ꯃꯔꯝ ꯑꯁꯤꯅ ꯑꯃꯨꯛ ꯃꯍꯥꯛꯄꯨ ꯃꯍꯨꯠ ꯁꯤꯟꯅꯕ ꯑꯅꯧꯕ DGP ꯑꯃ ꯗꯦꯜꯂꯤꯗꯒꯤ ꯊꯥꯔꯛꯈ꯭ꯔꯦ꯫ ꯑꯩꯈꯣꯏ ꯃꯅꯤꯄꯨꯔꯒꯤ ꯀꯦꯗꯔ ꯑꯣꯏꯕ, ꯃꯅꯤꯄꯨꯔꯒꯤ ꯃꯔꯝꯗ ꯅꯤꯡꯊꯤꯅ ꯈꯪꯕ DGP ꯑꯣꯏꯕꯗ ꯃꯇꯤꯛ ꯆꯥꯕ IPS ꯑꯃꯐꯥꯎ ꯂꯩꯇ꯭ꯔꯕꯅꯤ ꯑꯩꯈꯣꯏ ꯃꯅꯤꯄꯨꯔꯁꯤꯗ꯫ ꯗꯦꯜꯂꯤꯅ ꯃꯅꯤꯄꯨꯔꯒꯤ ꯍꯦꯛ ꯍꯦꯛ ꯆꯤꯐ ꯁꯦꯀ꯭ꯔꯦꯇꯔꯤ ꯑꯣꯏꯔꯣ, DGP ꯑꯣꯏꯔꯣ ꯑꯦꯄꯣꯏꯟ ꯇꯧꯔꯛꯄꯁꯤ ꯍꯥꯟꯅ ꯕ꯭ꯔꯤꯇꯤꯁ ꯀꯣꯂꯣꯅꯤꯌꯦꯂꯤꯖꯝꯒꯤ ꯃꯇꯝꯗ ꯕ꯭ꯔꯤꯇꯤꯁꯅ ꯄꯣꯂꯤꯇꯤꯀꯦꯜ ꯑꯦꯖꯦꯟ ꯑꯦꯄꯣꯏꯟ ꯇꯧꯔꯒ ꯊꯥꯔꯛꯄꯗꯨꯒ ꯆꯞ ꯃꯥꯟꯅꯔꯦ꯫ ꯗꯦꯜꯂꯤꯒꯤ ꯀꯣꯂꯣꯅꯤꯌꯦꯂꯤꯖꯝ ꯃꯅꯤꯄꯨꯔꯗ ꯍꯧꯖꯤꯛ ꯆꯥꯎꯅ ꯃꯃꯤ ꯑꯩꯈꯣꯏꯅ ꯎꯕ ꯐꯪꯂꯦ꯫ DGP, chief secretary ꯑꯦꯄꯣꯏꯟ ꯇꯧꯕ ꯍꯥꯏꯕꯁꯤ ꯁ꯭ꯇꯦꯠ ꯁꯕꯖꯦꯛꯅꯤ꯫ ꯁ꯭ꯇꯦꯠ ꯂꯤꯁꯇ ꯌꯥꯎꯕ ꯑꯃꯈꯛꯅꯤ꯫ ꯄ꯭ꯔꯀꯥꯁ ꯁꯤꯡ ꯚꯔꯁꯦꯁ ꯌꯨꯅꯤꯌꯟ ꯑꯣꯐ ꯏꯟꯗꯤꯌꯥꯒꯤ ꯀꯦꯁꯀꯤ ꯃꯇꯨꯡ ꯏꯟꯅ, ꯁ꯭ꯇꯦꯠ ꯀꯦꯕꯤꯅꯦꯠꯅ ꯁꯦꯅꯤꯌꯔ ꯃꯣꯁ ꯏꯂꯤꯖꯤꯕꯜ IPS officer ꯈꯔꯒꯤ ꯂꯤꯁ ꯁꯦꯝꯃꯒ UPSCꯗ ꯊꯥꯒꯅꯤ꯫ ꯂꯩꯔꯤꯕ DGP ꯑꯗꯨꯅ ꯑꯣꯐꯤꯁ ꯊꯥꯗꯣꯛꯇ꯭ꯔꯤꯉꯩꯒꯤ ꯊꯥ 6 ꯋꯥꯠꯂꯤꯀꯥꯟꯗ꯫ ꯑꯗꯨꯗꯒꯤ UPSCꯅ ꯂꯤꯁ ꯑꯗꯨ ꯏꯚꯥꯂꯨꯑꯦꯠ ꯇꯧꯔꯕ ꯃꯇꯨꯡꯗ ꯁꯦꯅꯤꯌꯔ ꯃꯣꯁ IPS ꯑꯍꯨꯝ ꯁꯣꯔꯠꯂꯤꯁ ꯇꯧꯔꯛꯀꯅꯤ꯫ ꯍꯥꯏꯔꯤꯕ ꯁꯦꯅꯤꯌꯔ ꯃꯣꯁ IPS ꯑꯍꯨꯝ ꯑꯗꯨꯒꯤ ꯃꯅꯨꯡꯗ ꯁ꯭ꯇꯦꯠ ꯒꯣꯚꯔꯟꯃꯦꯟꯠꯅ ꯑꯃ DGP ꯑꯣꯏꯅ ꯑꯦꯄꯣꯏꯟ ꯇꯧꯒꯗꯕꯅꯤ꯫ ꯑꯗꯨꯕꯨ ꯑꯩꯈꯣꯏ ꯃꯅꯤꯄꯨꯔꯗꯗꯤ ꯁꯤꯒꯤ ꯔꯨꯜꯁ ꯃꯌꯥꯝꯁꯦ ꯂꯣꯏꯅ ꯕꯥꯏꯄꯥꯁ ꯇꯧꯔꯒ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯑꯣꯏꯍꯟꯅꯤꯡꯕ ꯃꯤ ꯑꯃ ꯃꯈꯣꯏꯒꯤ ꯚꯔꯆꯨꯑꯦꯜ ꯀꯟꯇ꯭ꯔꯣꯜ ꯇꯧꯕ ꯌꯥꯕ IPS ꯑꯃ ꯑꯦꯄꯣꯏꯟ ꯇꯧꯔꯒ ꯃꯅꯤꯄꯨꯔꯗ ꯊꯥꯔꯛꯄꯅꯤ꯫ ꯃꯅꯤꯄꯨꯔꯒꯤ ꯀꯦꯗꯔꯁꯨ ꯅꯠꯇꯕ ꯑꯣꯐꯤꯁꯥꯔ ꯑꯃꯅ ꯃꯅꯤꯄꯨꯔꯒꯤ DGP ꯑꯣꯏꯅ ꯂꯥꯛꯑꯒ ꯀꯌꯥꯝ ꯌꯥꯝꯅ ꯏꯐꯦꯛꯇꯤꯚ ꯑꯣꯏꯅ ꯊꯕꯛ ꯇꯧꯒꯗꯧꯔꯤꯕꯅꯣ ꯍꯥꯏꯕꯁꯤ ꯍꯪꯕ ꯌꯥꯕ ꯋꯥꯍꯪꯅꯤ꯫ ꯃꯅꯤꯄꯨꯔ ꯍꯥꯏꯕꯁꯤ ꯌꯥꯝꯅ ꯀꯝꯄ꯭ꯂꯦꯛꯁ ꯑꯣꯏꯕ ꯂꯝ ꯑꯃꯈꯛꯅꯤ꯫ ꯃꯔꯝ ꯑꯁꯤꯅ ꯃꯅꯤꯄꯨꯔꯒꯤ ꯁꯦꯀ꯭ꯌꯨꯔꯤꯇꯤ ꯍꯦꯗ ꯑꯣꯏꯕ ꯍꯥꯏꯕꯁꯤ ꯃꯅꯤꯄꯨꯔꯒꯤ ꯏꯁꯤꯡ ꯅꯨꯡꯁꯤꯠ ꯑꯃꯗꯤ ꯂꯩꯍꯥꯎꯒꯤ ꯃꯔꯝꯗ ꯐꯖꯅ ꯀꯨꯞꯅ ꯑꯟꯗꯔꯁꯇꯦꯟ ꯇꯧꯕ ꯑꯃ ꯗꯔꯀꯥꯔ ꯑꯣꯏ꯫ ꯃꯅꯤꯄꯨꯔꯗ ꯅꯣꯡꯃ ꯐꯥꯎ ꯈꯣꯡꯒꯨꯜ ꯇꯥꯗ꯭ꯔꯤꯕ, ꯃꯅꯤꯄꯨꯔꯒꯤ ꯃꯔꯝꯗ ꯀꯔꯤꯁꯨ ꯈꯪꯗꯕ ꯃꯤ ꯑꯃꯅ ꯃꯅꯤꯄꯨꯔꯒꯤ DGP ꯑꯣꯏꯅ ꯊꯥꯔꯛꯂꯒ ꯃꯅꯤꯄꯨꯔ ꯄꯤꯁꯐꯨꯜ ꯑꯣꯏꯔꯅꯤ ꯍꯥꯏꯔꯗꯤ ꯈꯟꯕꯤꯔꯨꯅꯨ꯫ ꯍꯧꯖꯤꯛ ꯂꯩꯔꯤꯕ DGP ꯑꯁꯤꯁꯨ ꯃꯈꯣꯏꯅ ꯗꯦꯜꯂꯤꯗꯒꯤ ꯊꯥꯔꯛꯄ ꯅꯠꯇ꯭ꯔꯣ? ꯀꯔꯤ ꯑꯍꯣꯡꯕ ꯂꯥꯛꯑꯒꯦꯅꯦ ꯆꯍꯤ 3ꯁꯤꯗ? ꯃꯥꯒꯤ ꯃꯇꯝꯗ ꯅꯠꯇ꯭ꯔꯣ ꯂꯤꯟꯊꯣꯏꯉꯥꯝꯕꯤ ꯍꯥꯠꯈꯤꯕꯁꯤ? ꯃꯥꯒꯤ ꯃꯇꯝꯗ ꯅꯠꯇ꯭ꯔꯣ ꯇ꯭ꯔꯣꯡꯂꯥꯎꯕꯤꯗ ꯑꯉꯥꯡ ꯑꯅꯤ ꯇꯨꯝꯂꯤꯉꯩꯗ ꯍꯥꯠꯈꯤꯕꯁꯤ? ꯃꯤꯍꯥꯠꯄ ꯐꯥꯎꯕ ꯉꯁꯤ ꯐꯥꯎꯕ ꯐꯥꯕ ꯉꯝꯗꯅ ꯂꯩꯔꯤ꯫ ꯀꯅꯥꯅ ꯇꯧꯕꯅꯣ ꯍꯥꯏꯕ ꯐꯥꯎꯕ ꯆꯞ ꯆꯥꯅ ꯊꯤꯗꯣꯛꯄ ꯉꯝꯗꯅ ꯂꯩꯔꯤ꯫ ꯃꯥꯒꯤ ꯃꯇꯝꯗ ꯅꯠꯇ꯭ꯔꯣ ꯉꯁꯤ ꯅꯥꯒꯥ ꯇꯔꯨꯛ ꯀꯨꯀꯤꯅ ꯐꯥꯖꯤꯟꯈꯤꯕꯗꯒꯤ ꯊꯤꯕ ꯈꯪꯗꯅ ꯉꯁꯤ ꯐꯥꯎꯕ ꯂꯩꯔꯛꯂꯤꯁꯤ? ꯁꯨꯃꯥꯏꯅ ꯇꯧꯗꯧ ꯑꯣꯏꯔꯗꯤ ꯗꯦꯜꯂꯤꯗꯒꯤ ꯑꯦꯄꯣꯏꯟ ꯇꯧꯔꯛꯄꯒꯤ ꯀꯥꯟꯅꯕ ꯀꯩ ꯂꯩꯔꯤꯒꯦ? ꯗꯦꯜꯂꯤꯅ ꯃꯅꯤꯄꯨꯔ ꯒꯣꯔꯃꯦꯟꯒꯤ ꯁ꯭ꯇꯥꯐ ꯑꯦꯄꯣꯏꯟ ꯇꯧꯕ ꯍꯥꯏꯕꯁꯤ ꯂꯩꯔꯤꯕ ꯏꯟꯗꯤꯌꯥꯒꯤ ꯐꯦꯗꯔꯦꯜ ꯁ꯭ꯇ꯭ꯔꯛꯆꯔ ꯑꯁꯤꯕꯨ ꯚꯥꯏꯑꯣꯂꯦꯠ ꯇꯧꯕꯅꯤ꯫ Basic structure of doctrine or basic structure of constitutionꯕꯨ ꯈꯣꯡꯒꯥꯎꯅꯕꯅꯤ꯫ ꯑꯗꯨꯒ ꯃꯁꯤꯗ ꯇꯨꯃꯤꯟꯅ ꯂꯩꯔꯤꯕ ꯒꯣꯔꯃꯦꯟ ꯑꯁꯤꯕꯨꯅꯤ ꯑꯩꯈꯣꯏꯅ ꯍꯦꯟꯅ ꯉꯛꯂꯤꯕ ꯑꯁꯤ꯫ ꯑꯩꯈꯣꯏꯒꯤ ꯂꯩꯔꯤꯕ ꯒꯣꯔꯃꯦꯟ ꯑꯁꯤ ꯌꯥꯝꯅ ꯏꯟꯀꯝꯄꯤꯇꯦꯟ ꯑꯣꯏꯕꯅ ꯃꯔꯝ ꯑꯣꯏꯔꯒ, DGP ꯑꯃ ꯐꯥꯎꯕ ꯈꯟꯕ ꯉꯝꯗꯕꯅ ꯃꯔꯝ ꯑꯣꯏꯔꯒ ꯗꯦꯜꯂꯤꯗꯒꯤ ꯃꯇꯦꯡ ꯄꯥꯡꯕꯤꯔꯛꯂꯤ ꯖꯥꯠꯂꯥ? DGP ꯑꯃ ꯐꯥꯎꯕ ꯈꯟꯕ ꯉꯝꯗ꯭ꯔꯒꯗꯤ ꯂꯣꯏꯔꯦ꯫ ꯁ꯭ꯇꯦꯠꯀꯤ ꯏꯂꯦꯛꯇꯦꯗ ꯒꯣꯔꯃꯦꯟ ꯑꯃ ꯂꯩꯅ ꯂꯩꯅ ꯗꯦꯜꯂꯤꯅ ꯃꯅꯤꯄꯨꯔꯒꯤ ꯃꯔꯨ ꯑꯣꯏꯕ ꯗꯤꯁꯤꯖꯟ ꯈꯨꯗꯤꯡꯃꯛ ꯂꯧꯔꯒꯗꯤ ꯂꯩꯔꯤꯕ ꯏꯂꯦꯛꯇꯦꯗ ꯒꯣꯔꯃꯦꯟ ꯑꯁꯤ ꯄꯄꯦꯠ ꯒꯣꯔꯃꯦꯟꯅꯤ ꯍꯥꯏꯕꯗ ꯌꯥꯗ꯭ꯔꯤꯕꯣ? ꯗꯦꯜꯂꯤꯅ ꯁꯨꯃꯥꯏ ꯁꯨꯝ ꯚꯔꯆꯨꯋꯦꯜ ꯀꯟꯇ꯭ꯔꯣꯜ ꯇꯧꯔꯒ ꯀꯌꯥꯝ ꯀꯨꯏꯅꯅꯣ ꯂꯩꯈꯤꯗꯣꯏꯁꯦ? ꯃꯇꯥꯡꯁꯤꯗ ꯄ꯭ꯔꯖꯥ ꯑꯩꯈꯣꯏꯅꯁꯨ ꯇꯨꯃꯤꯟꯅ ꯂꯩꯁꯤꯟꯐꯝ ꯊꯣꯛꯇꯦ꯫ ꯄ꯭ꯔꯖꯥ ꯑꯃ ꯑꯣꯏꯅ ꯑꯩꯈꯣꯏ ꯗꯦꯜꯂꯤꯒꯤ ꯊꯧꯑꯣꯡ ꯑꯁꯤ ꯁ꯭ꯇ꯭ꯔꯣꯡꯂꯤ ꯑꯣꯄꯣꯖ ꯇꯧꯐꯝ ꯊꯣꯛꯏ꯫ ꯑꯁꯤꯒꯨꯝꯕ ꯇꯥꯟꯖꯥꯁꯤꯗꯗꯤ ꯃꯅꯤꯄꯨꯔ ꯅꯨꯡꯁꯤꯕꯅꯤ, ꯃꯅꯤꯄꯨꯔ ꯀꯟꯗꯣꯏꯅꯦꯅ ꯀꯣꯏꯂꯥꯎ ꯂꯥꯎꯔꯤꯕ CSO ꯃꯌꯥꯝꯗꯣ ꯑꯃꯠꯇ ꯊꯣꯔꯛꯑꯔꯣꯏ꯫ ꯑꯩꯈꯣꯏ ꯏꯁꯥꯒꯤ ꯗꯤꯁꯤꯖꯟꯁꯦ ꯃꯤꯅ ꯁꯨꯝ ꯂꯧꯕꯤꯔꯒꯗꯤ ꯑꯩꯈꯣꯏꯒꯤ ꯕꯦꯁ ꯏꯟꯇꯔꯦꯁꯇ ꯊꯕꯛ ꯇꯧꯔꯛꯀꯗ꯭ꯔꯅꯦ? ꯃꯅꯤꯄꯨꯔꯒꯤ DGPꯅ ꯗꯦꯜꯂꯤꯗꯒꯤ ꯗꯥꯏꯔꯦꯛ ꯑꯦꯄꯣꯏꯟ ꯇꯧꯔꯛꯄꯁꯤꯒꯤ ꯃꯥꯌꯣꯛꯇ ꯁꯨꯄ꯭ꯔꯤꯝ ꯀꯣꯔꯠꯇ ꯄꯦꯇꯤꯁꯟ ꯑꯃ ꯊꯥꯐꯝ ꯊꯣꯛꯏ꯫ ꯑꯩꯈꯣꯏꯅ ꯍꯥꯏꯔꯤꯕ ꯗꯤꯁꯤꯖꯟ ꯑꯁꯤꯕꯨ ꯆꯦꯂꯦꯟꯖ ꯇꯧꯐꯝ ꯊꯣꯛꯏ꯫ ꯑꯩꯈꯣꯏꯒꯤ ꯒꯣꯔꯃꯦꯟ ꯑꯁꯤꯕꯨ ꯎꯁꯤꯠꯇꯕ, ꯕꯥꯏꯄꯥꯁ ꯇꯧꯔꯒ ꯂꯧꯅꯤꯡꯕ ꯗꯤꯁꯤꯖꯟ ꯂꯧꯕ, ꯇꯧꯅꯤꯡꯕꯗ ꯇꯧꯕ ꯍꯥꯏꯕꯁꯤ ꯃꯅꯤꯄꯨꯔꯗ ꯂꯩꯔꯤꯕ ꯄ꯭ꯔꯖꯥ ꯈꯨꯗꯤꯡꯃꯛ ꯎꯁꯤꯠꯇꯕꯅꯤ ꯍꯥꯏꯅ ꯂꯧꯐꯝ ꯊꯣꯛꯏ꯫ ꯍꯧꯖꯤꯛ ꯂꯩꯔꯤꯕ DGPꯁꯤꯅ CMꯒꯤ ꯑꯣꯔꯗꯔ ꯐꯥꯎꯕ ꯐꯣꯂꯣ ꯇꯧꯗꯦ ꯍꯥꯏꯔꯤ꯫ ꯀꯃꯥꯏ ꯐꯣꯂꯣ ꯇꯧꯗꯣꯔꯤꯒꯦ ꯑꯣꯔꯗꯔ? CMꯅ ꯑꯦꯄꯣꯏꯟ ꯇꯧꯕꯁꯨ ꯅꯠꯇ꯭ꯔꯒ, ꯔꯤꯃꯨꯚ ꯇꯧꯕ ꯉꯝꯕꯒꯤ ꯄꯥꯋꯔꯁꯨ ꯂꯩꯇ꯭ꯔꯒ꯫ DGP ꯑꯃꯅ ꯁ꯭ꯇꯦꯠ ꯑꯃꯒꯤ CM ꯅꯠꯇ꯭ꯔꯒ ꯍꯣꯝ ꯃꯤꯅꯤꯁꯇꯔ ꯀꯤꯗꯣꯏꯁꯤ ꯔꯤꯃꯨꯚ ꯇꯧꯔꯛꯀꯅꯤ ꯍꯥꯏꯕꯒꯤ ꯑꯀꯤꯕ ꯂꯩꯕꯒꯤ ꯅꯠꯇ꯭ꯔꯣ? ꯗꯦꯜꯂꯤꯅ ꯗꯥꯏꯔꯦꯛ ꯑꯦꯄꯣꯏꯟ ꯇꯧꯔꯛꯑꯦ, ꯑꯗꯨꯒ ꯗꯥꯏꯔꯦꯛ ꯑꯃꯤꯠ ꯁꯥꯍꯗ ꯔꯤꯄꯣꯔꯠ ꯇꯧꯔꯒꯗꯤ CM ꯅꯪ ꯀꯅꯥꯅꯣ ꯑꯩ ꯃꯁꯛ ꯈꯪꯗꯦ ꯍꯥꯏꯔꯛꯄ ꯇꯥꯕꯅꯤ꯫ ꯂꯥꯛꯀꯗꯧꯔꯤꯕ ꯑꯅꯧꯕ DGP ꯑꯁꯤꯁꯨ ꯀꯅꯥꯒꯨꯝꯕ ꯑꯃꯒꯤ ꯋꯥ ꯇꯥꯔꯣꯏ ꯌꯦꯡꯉꯨ꯫ ꯑꯣꯡꯂꯤ ꯗꯦꯜꯂꯤꯅ ꯍꯥꯏꯔꯛꯄꯗꯨ ꯈꯛꯇꯅꯤ ꯐꯣꯂꯣ ꯇꯧꯗꯣꯏꯁꯦ꯫ ꯃꯅꯤꯄꯨꯔꯒꯤ ꯂꯣ ꯑꯦꯟ ꯑꯣꯔꯗꯔꯒꯤ ꯐꯤꯕꯝꯁꯤ ꯆꯤꯡꯗꯗꯤ ꯑꯁꯨꯛꯀꯤ ꯃꯇꯤꯛ ꯐꯤꯕꯝ ꯆꯥꯗ꯭ꯔꯦ꯫ ꯍꯟꯗꯛ ꯅꯨꯃꯤꯠ ꯈꯔꯅꯤꯒꯤ ꯃꯃꯥꯡꯗ ꯀꯤꯗꯅꯦꯞ ꯇꯧꯈꯤꯕ ꯅꯥꯒꯥ ꯇꯔꯨꯛ ꯉꯁꯤ ꯐꯥꯎꯕ ꯊꯤꯕ ꯈꯪꯗꯅ ꯂꯪꯂꯥ ꯂꯪꯖꯤꯟ ꯑꯃ ꯐꯥꯎꯕ ꯐꯪꯗꯅ ꯂꯩꯔꯤ꯫ ꯃꯔꯝ ꯑꯁꯤꯅ ꯈꯣꯏꯁꯥꯎꯅꯔꯕ ꯄ꯭ꯔꯖꯥ ꯀꯌꯥ ꯉꯔꯥꯡ ꯆꯤꯐ ꯃꯤꯅꯤꯁꯇꯔꯒꯤ ꯕꯪꯒꯂꯣꯗ ꯊꯣꯝꯖꯤꯜꯂꯛꯇꯨꯅ ꯄꯨꯂꯤꯁꯀ ꯑꯀꯟꯕ ꯃꯑꯣꯡꯗ ꯃꯨꯛꯅꯈꯤ꯫ ꯑꯩꯈꯣꯏ ꯍꯧꯖꯤꯛ ꯂꯦꯞꯄꯁꯤ ꯊꯪꯒꯥꯜ ꯖꯦꯅꯔꯦꯜꯒꯤꯗ ꯅꯠꯇ꯭ꯔꯥ? ꯑꯩꯈꯣꯏꯒꯤ ꯏꯄꯥ ꯏꯄꯨꯒꯤ ꯁ꯭ꯇꯦꯆꯨ ꯃꯅꯥꯛꯇ ꯂꯦꯞꯄ ꯑꯩꯈꯣꯏꯅ ꯋꯥ ꯉꯥꯡꯕꯁꯦ ꯉꯁꯤꯁꯦ ꯃꯅꯤꯄꯨꯔꯒꯤ ꯏꯇꯤꯍꯥꯁꯇ ꯅꯥꯒꯥꯒ ꯃꯩꯇꯩꯒ ꯄꯨꯜꯂꯒ ꯊꯪꯒꯥꯜ ꯖꯦꯅꯔꯦꯜꯒꯤ ꯁ꯭ꯇꯦꯆꯨ ꯃꯅꯥꯛꯇ ꯂꯦꯞꯄꯁꯤ ꯑꯩꯈꯣꯏꯅ ꯏꯍꯥꯟ ꯍꯥꯜꯂꯝꯒꯅꯤꯀꯣ ꯑꯩꯈꯣꯏ ꯃꯌꯥꯝꯗ꯫ ꯏꯄꯥ ꯏꯄꯨꯒꯤ ꯁ꯭ꯇꯦꯆꯨ ꯃꯅꯥꯛꯁꯤꯗ ꯃꯣꯏꯅ ꯑꯩꯈꯣꯏ ꯃꯅꯤꯄꯨꯔ ꯀꯟꯕꯒꯤꯗꯃꯛꯇ ꯃꯊꯧꯗꯥꯡ ꯂꯧꯈꯤꯕꯗꯣ ꯁꯔꯀꯥꯔꯅ ꯀꯔꯤ ꯍꯥꯏꯕ꯭ꯔꯥ ꯍꯥꯏꯗꯕ꯭ꯔꯥ ꯅꯥꯒꯥ ꯃꯩꯇꯩ ꯄꯨꯜꯂꯒ ꯊꯧꯗꯥꯡ ꯂꯧꯃꯤꯟꯅꯁꯦ ꯍꯥꯏꯅꯤꯡꯉꯦ꯫ ꯏꯄꯥ ꯏꯄꯨꯒꯤ ꯃꯇꯧ ꯇꯝꯁꯦ꯫ ꯖꯦꯂꯤꯌꯥꯡꯔꯣꯡ ꯕꯣꯏꯁꯦ ꯅꯣꯏꯒꯤ ꯊꯧꯗꯥꯡ ꯆꯥꯎꯅ ꯂꯧꯀꯣ꯫ ꯅꯣꯏꯕꯨ ꯌꯦꯡꯉꯒ ꯑꯩꯈꯣꯏ ꯇꯥꯡꯈꯨꯜꯁꯨ ꯋꯥꯈꯜ ꯆꯥꯎꯕꯅꯤꯀꯣ꯫ ꯍꯩꯕꯣꯛ ꯖꯥꯗꯣꯅꯥꯡꯒꯤ ꯃꯆꯥ ꯃꯁꯨꯁꯤꯡ ꯅꯣꯏ ꯋꯥꯈꯜ ꯆꯥꯎꯋꯣ꯫ ꯑꯩꯈꯣꯏꯁꯨ ꯆꯥꯎꯒꯅꯤ꯫ ꯑꯗꯨꯒ ꯁꯔꯀꯥꯔꯅ ꯄꯤꯕ ꯁꯤꯌꯨꯔꯤꯇꯤꯗꯨ ꯇꯧꯕ꯭ꯔꯥ ꯇꯧꯗꯕ꯭ꯔꯥ ꯑꯩꯈꯣꯏꯅ ꯇꯧꯒꯗꯕ ꯊꯧꯗꯥꯡꯗꯨꯗꯤ ꯑꯩꯈꯣꯏ ꯇꯧꯁꯦ꯫ ꯉꯁꯤꯅ ꯑꯍꯥꯟꯕ ꯑꯣꯏꯍꯜꯂꯣꯏꯁꯦ꯫ ꯃꯈꯥ ꯇꯥꯔꯛꯄꯗꯁꯨ ꯑꯩꯈꯣꯏ ꯑꯄꯨꯟꯕꯅ ꯄꯥꯡꯒꯜꯅꯤ ꯍꯥꯏꯔꯒ ꯉꯁꯤ ꯑꯩꯈꯣꯏꯒꯤ ꯏꯄꯥ ꯏꯄꯨ ꯊꯪꯒꯥꯜ ꯖꯦꯅꯔꯦꯜꯒꯤ ꯁ꯭ꯇꯦꯆꯨꯒꯤ ꯃꯅꯥꯛꯇ ꯂꯦꯞꯄꯒ ꯑꯩꯈꯣꯏꯅ ꯉꯁꯤ ꯑꯃꯠꯇ ꯑꯣꯏꯅ ꯑꯩꯈꯣꯏꯕꯨꯗ ꯍꯟꯊꯅ ꯂꯧꯕ ꯃꯤꯗꯨꯕꯨ ꯂꯦꯝꯅ ꯃꯣꯏꯒꯤ ꯃꯊꯛꯇ ꯑꯩꯈꯣꯏꯁꯨ ꯍꯥꯏꯔꯣꯏꯒꯦ, ꯑꯗꯨꯝ ꯚꯥꯞ ꯇꯥꯔꯣ꯫ ꯑꯗꯨꯃꯥꯏꯅ ꯇꯧꯔꯁꯦ꯫ ꯋꯥꯈꯜ ꯄꯤꯛꯄ ꯌꯥꯗꯦ꯫ ꯉꯔꯥꯡꯒꯤ ꯄ꯭ꯔꯣꯇꯦꯁ ꯑꯗꯨ ꯅꯥꯒꯥ ꯈꯛꯀꯤ ꯄ꯭ꯔꯣꯇꯦꯁ ꯅꯠꯇꯦ꯫ ꯃꯩꯇꯩ ꯑꯃꯗꯤ ꯃꯩꯇꯩ ꯄꯥꯉꯜꯁꯨ ꯌꯥꯎꯅ ꯃꯅꯤꯄꯨꯔ ꯄꯨꯝꯕꯒꯤꯗꯃꯛ ꯃꯅꯤꯄꯨꯔ ꯀꯟꯅꯕ ꯆꯪꯃꯤꯟꯅꯈꯤꯕ ꯄ꯭ꯔꯣꯇꯦꯁ ꯑꯃꯈꯛꯅꯤ꯫ ꯄꯥꯀꯤꯁꯇꯥꯟꯗ ꯂꯩꯕ ꯇꯦꯔꯣꯔꯤꯁ ꯃꯁꯨꯗ ꯑꯖꯍꯔꯒꯤ ꯂꯩꯐꯝ ꯐꯥꯎꯕ ꯂꯣꯀꯦꯠ ꯇꯧꯔꯒ ꯄꯤꯟ ꯄꯣꯏꯟꯠ ꯑꯦꯀꯨꯔꯦꯁꯤꯒ ꯂꯣꯏꯅꯅ ꯏꯌꯔ ꯁ꯭ꯇ꯭ꯔꯥꯏꯛ ꯆꯠꯊꯕ ꯉꯝꯂꯒ ꯊꯨꯠ ꯂꯥꯎꯕ ꯀꯨꯀꯤ ꯃꯤꯂꯤꯇꯦꯟ ꯈꯔ ꯂꯣꯏꯁꯤꯟꯕꯗꯤ ꯀꯔꯤ ꯉꯝꯗ꯭ꯔꯤꯅꯣ? ꯀꯨꯀꯤ ꯃꯤꯂꯤꯇꯦꯟꯒꯤ ꯃꯊꯛꯇ ꯏꯌꯔ ꯁ꯭ꯇ꯭ꯔꯥꯏꯛ ꯇꯧꯕꯗꯤ ꯂꯥꯏꯔꯗꯅ ꯀꯣꯝꯕꯤꯡ ꯑꯣꯄꯔꯦꯁꯟ ꯑꯃ ꯐꯥꯎꯕ ꯇꯧꯕ ꯉꯝꯗꯦ꯫ ꯄꯨꯜꯋꯥꯃꯥꯒꯤ ꯊꯧꯗꯣꯛꯇ ꯊꯣꯛꯈꯤꯕ ꯊꯧꯗꯣꯛ ꯑꯗꯨ ꯌꯥꯝꯅ ꯑꯟꯐꯣꯔꯆꯨꯅꯦꯠ ꯑꯣꯏꯕ ꯊꯧꯗꯣꯛ ꯑꯃꯈꯛꯅꯤ꯫ ꯑꯗꯨꯕꯨ ꯑꯩꯈꯣꯏ ꯃꯅꯤꯄꯨꯔꯗ ꯃꯥꯡꯈꯤꯕ ꯊꯋꯥꯏꯁꯤꯡ ꯑꯗꯨꯕꯨꯗꯤ ꯄꯨꯜꯋꯥꯃꯥꯗ ꯃꯥꯡꯈꯤꯕ ꯊꯋꯥꯏꯁꯤꯡ ꯑꯗꯨꯅ ꯍꯦꯟꯅ ꯏꯝꯄꯣꯔꯇꯦꯟ ꯑꯣꯏꯕ꯭ꯔꯥ? ꯀꯔꯤꯒꯤꯅꯣ ꯉꯁꯤ ꯐꯥꯎꯕ ꯀꯨꯀꯤ ꯃꯤꯂꯤꯇꯦꯟꯁꯤꯡ ꯃꯊꯛꯇ ꯑꯀꯟꯕ ꯑꯦꯛꯁꯟ ꯑꯃ ꯐꯥꯎꯕ ꯂꯧꯗꯕꯤ ꯄ꯭ꯔꯣꯇꯦꯛ ꯇꯧꯔꯒ ꯊꯝꯃꯤꯁꯦ? ꯁꯤꯗꯁꯨ ꯅꯠꯇꯅ ꯅꯦꯝꯆꯥ ꯀꯤꯞꯒꯦꯟ ꯃꯅꯤꯄꯨꯔꯒꯤ DYCM ꯑꯣꯏꯍꯜꯂꯤꯅꯦ꯫ ꯅꯦꯝꯆꯥ ꯀꯤꯞꯒꯦꯟꯒꯤ ꯍꯁꯕꯦꯟ ꯀꯅꯥꯅꯣ ꯍꯥꯏꯕꯁꯤ ꯃꯅꯤꯄꯨꯔꯗ ꯈꯪꯗꯕ ꯃꯤ ꯑꯃꯐꯥꯎ ꯂꯩꯇꯦ꯫ ꯃꯇꯨꯅ ꯃꯅꯤꯄꯨꯔꯒꯤ ꯗꯦꯄꯨꯇꯤ CM, ꯃꯋꯥꯅ ꯃꯅꯤꯄꯨꯔꯒꯤ ꯈ꯭ꯋꯥꯏꯗꯒꯤ ꯆꯥꯎꯕ ꯂꯜꯍꯧꯕ ꯑꯃꯒꯤ ꯃꯀꯣꯛ꯫ ꯀꯨꯀꯤ ꯃꯤꯂꯤꯇꯦꯟꯠꯁꯤꯡꯕꯨ ꯏꯟꯗꯤꯌꯟ ꯒꯣꯔꯃꯦꯟꯅ ꯚꯦꯂꯤ ꯕꯦꯁ ꯏꯟꯁꯔꯖꯦꯟ ꯒ꯭ꯔꯨꯞꯁꯤꯡꯕꯨ ꯀꯥꯎꯟꯇꯔ ꯇꯧꯅꯕ ꯄ꯭ꯔꯣꯛꯁꯤ ꯑꯣꯏꯅ ꯌꯨꯁ ꯇꯧꯕꯅ ꯃꯔꯝ ꯑꯣꯏꯔꯒ ꯃꯈꯣꯏꯕꯨ ꯉꯁꯤ ꯐꯥꯎꯕ ꯌꯣꯛꯇꯨꯅ ꯊꯝꯂꯛꯄꯅꯤ꯫ ꯚꯦꯂꯤꯗ ꯕꯦꯁ ꯇꯧꯕ ꯏꯟꯁꯔꯖꯦꯟꯁꯤꯡꯒ ꯅꯥꯒꯥ ꯏꯟꯁꯔꯖꯦꯟꯁꯤꯡꯒ ꯑꯃꯗꯤ ꯀꯨꯀꯤ ꯃꯤꯂꯤꯇꯦꯟꯠꯁꯤꯡꯒ ꯈꯦꯠꯅꯕ ꯑꯃꯈꯛ ꯂꯩ꯫ ꯀꯨꯀꯤ ꯃꯤꯂꯤꯇꯦꯟꯠꯁꯤꯡꯗꯤ ꯌꯥꯝꯅ ꯑꯟꯔꯤꯖꯅꯦꯕꯜ ꯑꯣꯏꯕ, ꯑꯦꯔꯣꯒꯦꯟ ꯑꯣꯏꯕ ꯒ꯭ꯔꯨꯞ ꯑꯃꯈꯛꯅꯤ꯫ ꯃꯈꯣꯏꯒꯤ ꯃꯈꯨꯠꯇ ꯍꯦꯛ ꯇꯥꯈ꯭ꯔꯕ ꯍꯤꯡꯅ ꯊꯣꯔꯛꯀꯅꯤ ꯍꯥꯏꯕꯁꯦ ꯑꯜꯃꯣꯁ ꯏꯝꯄꯣꯁꯤꯕꯜꯅꯤ꯫ ꯌꯥꯝꯅ ꯆꯝꯖꯈ꯭ꯔꯕ ꯏꯆꯜ ꯂꯤꯟꯊꯣꯏꯉꯥꯝꯕꯤ ꯐꯥꯎꯕ ꯃꯤꯅꯨꯡꯁꯤ ꯑꯃꯠꯇ ꯌꯥꯎꯗꯅ ꯍꯥꯠꯇꯣꯛꯄ ꯉꯝꯃꯤ꯫ ꯍꯧꯖꯤꯛ ꯃꯈꯣꯏꯅ ꯀꯤꯗꯅꯦꯞ ꯇꯧꯈꯤꯕ ꯅꯥꯒꯥ ꯇꯔꯨꯛ ꯑꯗꯨ ꯃꯌꯥꯝꯒꯤ ꯋꯥꯈꯜꯗꯗꯤ ꯂꯣꯏꯅ ꯁꯤꯔꯝꯂꯅꯤ ꯍꯥꯏꯅ ꯈꯟꯅꯔꯦ꯫ ꯑꯗꯨꯕꯨ ꯆꯞ ꯆꯥꯕ ꯄꯥꯎ ꯑꯃ ꯐꯥꯎꯕ ꯉꯁꯤ ꯐꯥꯎꯕ ꯐꯪꯕ ꯉꯝꯗ꯭ꯔꯤ꯫ ꯑꯗꯨꯒ ꯂꯦꯇꯦꯁ ꯑꯣꯏꯕ ꯄꯥꯎ ꯑꯃꯅ ꯑꯃꯤꯠ ꯁꯥꯍ ꯃꯅꯤꯄꯨꯔꯗ ꯂꯥꯛꯑꯒ ꯏꯟꯗꯣ ꯃ꯭ꯌꯥꯟꯃꯥꯔ ꯕꯣꯔꯗꯔꯒꯤ ꯐꯤꯕꯝ ꯌꯦꯡꯁꯤꯟꯒꯗꯧꯔꯤ ꯍꯥꯏꯔꯤ꯫ ꯁꯤꯕꯨꯗꯤ ꯌꯥꯝ ꯐꯕ ꯈꯣꯡꯊꯥꯡ ꯑꯃꯅꯤ ꯍꯥꯏꯅ ꯂꯧꯏ꯫ ꯑꯗꯨꯕꯨ ꯌꯥꯝ ꯊꯦꯡꯃꯜꯂꯕꯅꯤ꯫ ꯑꯗꯨꯒ ꯃꯁꯤꯗ ꯍꯪꯒꯗꯕ ꯀ꯭ꯋꯦꯁꯆꯟꯗꯤ, ꯀꯨꯀꯤ ꯃꯤꯂꯤꯇꯦꯟꯕꯨꯅ ꯑꯦꯛꯇꯤꯚ ꯑꯣꯏꯍꯟꯗꯨꯅ ꯊꯝꯂꯒ ꯉꯝꯈꯩꯒꯤ ꯐꯤꯕꯝ ꯌꯦꯡꯁꯤꯜꯂꯒ ꯂꯩꯔꯤꯕ ꯃꯅꯤꯄꯨꯔꯒꯤ ꯏꯔꯥꯡ ꯑꯁꯤ ꯐꯔꯗ꯭ꯔꯥ ꯍꯥꯏꯕꯗꯨꯅꯤ꯫ ꯚꯣꯠꯇꯤ ꯀꯨꯏꯁꯤꯜꯂꯛꯇ꯭ꯔꯕꯅꯤꯅ ꯍꯟꯗꯛꯇꯤ ꯈꯔ ꯇꯣꯏꯅ ꯂꯥꯛꯄ ꯎꯔꯅꯤ꯫ ꯃꯅꯤꯄꯨꯔ ꯅꯨꯡꯁꯤꯕ ꯁꯥꯕ ꯃꯌꯥꯝ ꯂꯥꯛꯑꯅꯤ ꯍꯧꯖꯤꯛ꯫ ꯑꯩꯈꯣꯏ ꯁꯤꯗꯒꯤ ꯃꯆꯨꯝ ꯆꯥꯕ, ꯃꯆꯨꯝ ꯊꯛꯄ ꯄꯥꯝꯕ ꯈꯔꯅ ꯖꯤ ꯖꯤꯅ ꯆꯦꯟꯁꯤꯟꯈꯤꯗꯣꯏꯅꯦ ꯑꯃꯨꯛ꯫ ꯚꯣꯠꯇꯤ ꯅꯝꯐꯨꯗ ꯀꯥꯅꯕ ꯍꯣꯠꯅꯔꯛꯀꯅꯤ, by hook or by crook꯫ ꯑꯗꯨꯕꯨ ꯑꯩꯈꯣꯏ ꯄ꯭ꯔꯖꯥ ꯑꯃ ꯑꯣꯏꯅ ꯑꯩꯈꯣꯏꯕꯨ ꯆꯍꯤ 3 ꯍꯨꯟꯗꯣꯛꯂꯒ ꯊꯝꯕ, ꯃꯩ ꯆꯥꯛꯍꯜꯂꯒ ꯊꯝꯕꯒꯤꯗꯃꯛ ꯄꯔꯥ ꯑꯃ ꯇꯝꯕꯤꯐꯝ ꯊꯣꯛꯇꯕ꯭ꯔꯥꯅꯦ? ꯑꯗꯨꯕꯨ ꯈꯪꯗꯦꯅꯦ, ꯃꯆꯨꯝ ꯆꯥꯕꯗ ꯃꯆꯨꯝꯗ ꯄꯪꯊꯕ, ꯃꯆꯨꯝ ꯌꯥꯎꯗ꯭ꯔꯒꯗꯤ ꯍꯤꯡꯕ ꯉꯝꯗꯕ ꯃꯌꯥꯝ ꯂꯩꯕꯅꯤꯅ꯫ ꯍꯟꯗꯛꯇꯤ ꯇꯟꯖꯥꯁꯨ ꯆꯥꯔꯦ, ꯑꯗꯨꯅ ꯌꯨꯠꯁꯤꯡ ꯃꯥꯟꯅꯔꯒ ꯌꯨꯠ 60ꯒꯤ ꯀꯦꯟꯗꯤꯗꯦꯠ ꯑꯣꯏꯅ ꯄꯨꯊꯣꯛꯂꯁꯤ꯫ ꯑꯦꯁꯦꯝꯕ꯭ꯂꯤ ꯁꯤꯠ ꯈꯨꯗꯤꯡꯃꯛꯇ ꯆꯍꯤ 30ꯒꯤ ꯃꯈꯥꯗ ꯂꯩꯕ ꯌꯨꯠꯁꯤꯡ ꯁꯤꯠ 60ꯗ ꯀꯦꯟꯗꯤꯗꯦꯠ 60 ꯊꯥꯗꯣꯛꯂꯁꯤ꯫ ꯀꯔꯤ ꯍꯥꯏꯒꯦ? ꯀꯥꯕ ꯀꯥꯗꯕꯗꯨꯅ ꯇꯣꯉꯥꯟꯕ ꯋꯥꯅꯤ꯫ ꯃꯦꯁꯦꯖ ꯑꯃꯗꯤ ꯑꯩꯈꯣꯏ ꯇꯥꯕ ꯗꯔꯀꯥꯔ ꯑꯣꯏ꯫ ꯌꯨꯠ ꯃꯈꯩꯁꯤ ꯐꯖꯅ ꯂꯩꯔꯤꯕ ꯁꯤꯁꯇꯦꯝ ꯑꯁꯤꯗ ꯐ꯭ꯔꯁꯇ꯭ꯔꯦꯁꯟ ꯑꯣꯏꯔꯦ, ꯃꯔꯝ ꯑꯁꯤꯅ ꯆꯦꯟꯖ ꯑꯃ ꯄꯥꯝꯃꯤ ꯍꯥꯏꯕꯁꯤꯒꯤ ꯃꯦꯁꯦꯖ ꯑꯃ ꯊꯥꯕ ꯆꯨꯝꯒꯅꯤ ꯈꯜꯂꯤ꯫ ꯇꯧꯔꯁꯤꯔꯣ? ꯑꯩꯈꯣꯏ ꯃꯅꯤꯄꯨꯔꯒꯤ ꯀꯣꯀ꯭ꯔꯣꯆꯁꯤꯡꯁꯨ ꯃꯤꯀꯞ ꯊꯣꯛꯂꯁꯤ, ꯍꯅꯨꯕꯤ ꯍꯅꯥꯕ ꯃꯌꯥꯝꯁꯤ ꯇꯥꯎꯊꯟꯈ꯭ꯔꯁꯤ꯫ Future is ours, therefore we must take over and start shaping a better future from today itself. Thank you so much for watching and I will see you in the next video.